ꯍꯧꯖꯤꯛ ꯂꯩꯔꯤꯕ formation of government, at the same time solution of the present situation, ꯁꯤꯁꯤ ꯌꯥꯝꯅ ꯌꯥꯝꯅ ꯏꯝꯄꯣꯔꯇꯦꯟ ꯑꯣꯏꯕ ꯍꯥꯏꯇꯥꯔꯦ꯫ ꯑꯗꯨꯅ ꯑꯅꯧꯕ ꯅ꯭ꯌꯨ ꯄꯣꯄꯨꯂꯔ ꯒꯚꯔꯟꯃꯦꯟ ꯑꯃ ꯁꯦꯝꯕ ꯂꯥꯛꯑꯀꯥꯟꯗ ꯏꯁꯨꯁꯤ ꯂꯣꯏꯁꯤꯟꯕ ꯉꯝꯗꯣꯔꯤꯕ꯭ꯔꯥ, ꯀꯔꯝꯍꯥꯏꯅ ꯇꯧꯅ ꯑꯩꯈꯣꯏ ꯂꯣꯏꯁꯤꯟꯒꯅꯤ? ꯑꯗꯨꯒ ꯏꯟꯗꯤꯌꯥ ꯒꯚꯔꯟꯃꯦꯟꯅ ꯌꯦꯡꯉꯤꯕ ꯍꯧꯖꯤꯛ ꯐꯥꯎꯗ ꯁꯣ ꯐꯥꯔ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯑꯝꯈ꯭ꯔꯦ, ꯃꯅꯤꯄꯨꯔꯒꯤ ꯏꯁꯨꯒꯤ ꯃꯇꯥꯡꯗ ꯁꯦꯟꯇꯦꯟꯁ ꯑꯃꯐꯥꯎ ꯍꯥꯏꯔꯝꯗ꯭ꯔꯦ꯫ ꯃꯌꯥꯝ ꯆꯠꯂꯒ "मणिपुर में तो मणि है"ꯅ ꯍꯥꯏꯔꯝꯃꯦꯅ ꯑꯩꯈꯣꯏꯅ ꯐꯥꯒꯤ ꯇꯧꯔꯒ ꯂꯧꯅꯔꯤꯕ ꯃꯌꯥꯝꯁꯨ ꯂꯩꯕꯅꯤ꯫ ꯑꯗꯨꯅ ꯍꯧꯖꯤꯛ ꯂꯩꯔꯤꯕ ꯁꯤꯆꯨꯋꯦꯁꯟꯁꯤ ꯀꯃꯥꯏꯅ ꯌꯦꯡꯕꯤ, ꯑꯦꯖ ꯑꯦ ꯁꯤꯅꯤꯌꯔ ꯖꯔꯅꯦꯂꯤꯁ ꯑꯃ ꯑꯣꯏꯅꯁꯨꯅꯤ, ꯀꯩ ꯋꯥꯐꯝ ꯊꯝꯕꯤꯅꯤ? ꯍꯧꯖꯤꯛꯀꯤ ꯏꯁꯨꯁꯤꯗ, ꯏꯁꯨꯁꯦ ꯂꯥꯛꯆꯗ꯭ꯔꯤꯉꯩꯗ ꯀꯩꯒꯨꯝꯕ ꯊꯕꯛ ꯑꯩꯈꯣꯏꯒꯤ ꯒꯚꯔꯟꯃꯦꯟ ꯑꯣꯐ ꯏꯟꯗꯤꯌꯥꯅ ꯇꯧꯒꯗꯕꯁꯤ ꯄꯣꯠꯁꯤ ꯌꯥꯝ ꯂꯨꯕ, ꯍꯥꯏꯕꯗꯤ ꯆꯍꯤ ꯑꯃꯗꯒꯤ ꯍꯦꯟꯅ PR ꯁꯥꯡꯗꯣꯛꯀꯦ ꯍꯥꯏ ꯇꯥꯔꯗꯤ ꯑꯩꯈꯣꯏꯒꯤ ꯀꯣꯟꯁꯇꯤꯇ꯭ꯌꯨꯁꯟꯁꯤꯗ ꯍꯥꯏꯔꯤꯁꯤ ꯈꯤꯇꯪ ꯂꯨꯁꯜꯂꯦ ꯍꯥꯏꯇꯥꯔꯦ꯫ ꯊꯥ 6, 6, 2 ꯁꯥꯡꯗꯣꯛꯑꯦ, ꯆꯍꯤ 3 ꯐꯥꯎ ꯁꯥꯡꯗꯣꯛꯄꯗꯨ ꯌꯥꯏ꯫ ꯑꯗꯨꯕꯨ ꯏꯂꯦꯛꯁꯟ ꯀꯃꯤꯁꯟꯅ ꯏꯂꯦꯛꯁꯟ ꯇꯧꯕ ꯌꯥꯗꯦ ꯍꯥꯏꯕ ꯑꯃ, ꯑꯗꯨꯒ state of emergency all over India ꯅꯠꯇ꯭ꯔꯒꯅ ꯑꯣꯟꯂꯤ ꯏꯟ ꯃꯅꯤꯄꯨꯔ, ꯃꯁꯤ ꯗꯤꯀ꯭ꯂꯦꯌꯔ ꯇꯧꯗ꯭ꯔꯗꯤ ꯑꯦꯛꯁꯟ ꯇꯧꯕ ꯌꯥꯗꯕꯅꯤꯅ, ꯌꯥꯝ ꯂꯦꯟꯗꯤ ꯄ꯭ꯔꯣꯁꯦꯁ ꯑꯃ ꯂꯩꯕꯅꯤꯅ, ꯃꯁꯤꯒꯤ 13 ꯐꯦꯕ꯭ꯔꯨꯋꯥꯔꯤꯒꯤ ꯃꯃꯥꯡꯗ ꯂꯣꯏꯁꯤꯟꯕ ꯌꯥꯕ꯭ꯔꯥ ꯍꯥꯏꯕ ꯏꯁꯨ ꯑꯃ ꯂꯩꯕ꯫ 13 ꯐꯦꯕ꯭ꯔꯨꯋꯥꯔꯤ ꯃꯃꯥꯡꯗ ꯂꯣꯏꯁꯤꯟꯕ ꯌꯥꯕꯁꯤꯗ ꯍꯧꯖꯤꯛ ꯎꯔꯛꯏꯁꯤꯅ ꯑꯊꯤꯡꯕꯁꯦ ꯀꯔꯤꯅꯣ ꯍꯥꯏꯅ ꯎ ꯀꯥꯟꯁꯤꯗ, ꯍꯧꯖꯤꯛ ꯁꯣꯝꯅ ꯊꯝꯕꯤꯈꯤꯕ ꯑꯗꯨꯃꯥꯏꯅ ꯃꯅꯤꯄꯨꯔ ꯄ꯭ꯔꯖꯥꯅꯁꯨ ꯍꯦꯟꯅ ꯈꯪꯕꯤꯕ, ꯑꯩꯈꯣꯏ ꯀꯥꯡꯕꯨ ꯈꯔꯅ ꯌꯥꯗꯦ ꯁꯤꯅꯦꯕ꯫ ꯑꯗꯣ ꯑꯩꯈꯣꯏꯅ ꯍꯧꯖꯤꯛ ꯑꯥꯔꯒ꯭ꯌꯨ ꯇꯧꯔꯤꯁꯤꯅ, ꯂꯩꯕꯥꯛ ꯑꯃ, ꯑꯦꯗꯃꯤꯅꯤꯁꯇ꯭ꯔꯦꯁꯟ ꯑꯃ ꯂꯩꯕꯁꯦ ꯃꯤ ꯈꯔꯅ ꯌꯥꯗꯦꯅ, ꯒꯚꯔꯟꯃꯦꯟ ꯑꯣꯐ ꯏꯟꯗꯤꯌꯥ ꯆꯥꯎꯅ ꯂꯩꯔꯤꯕꯁꯤ, ꯑꯗꯒꯤ ꯌꯨꯅꯥꯏꯇꯦꯗ ꯁ꯭ꯇꯦꯠꯁꯀꯤ ꯒꯚꯔꯟꯃꯦꯟ ꯂꯩꯔꯤꯁꯤ ꯃꯤ ꯑꯃꯅ ꯌꯥꯗꯦꯅ ꯊꯤꯡꯕ ꯌꯥꯕ꯭ꯔꯣ? ꯊꯤꯡꯕ ꯌꯥꯗꯦꯕ, ꯑꯗꯨꯝ ꯂꯩꯒꯗꯕꯅꯦꯕ꯫ ꯑꯗꯨꯅ ꯑꯩꯈꯣꯏꯅ ꯍꯥꯏꯁꯤꯅ, ꯒꯚꯔꯟꯃꯦꯟ ꯑꯣꯐ ꯏꯟꯗꯤꯌꯥꯁꯦ ꯍꯥꯏꯔꯤꯕ ꯀꯥꯡꯕꯨꯁꯤꯅ ꯍꯥꯏꯔꯤꯈꯩ ꯁꯨꯝ ꯆꯠꯂꯕ꯭ꯔꯥ? ꯃꯣꯏꯅ ꯊꯤꯡꯉꯤꯁꯤ ꯑꯦꯗꯃꯤꯅꯤꯁꯇ꯭ꯔꯦꯁꯟ, ꯃꯣꯏꯅ ꯃꯁꯤ ꯊꯤꯡꯕꯁꯤꯅ ꯀꯅꯥꯗ ꯃꯥꯡꯖꯩ? ꯃꯅꯤꯄꯨꯔ ꯄ꯭ꯔꯖꯥ ꯄꯨꯝꯅꯃꯛꯇ ꯃꯥꯡꯖꯩ꯫ ꯑꯗꯨꯅ ꯑꯩꯈꯣꯏꯅ ꯍꯧꯖꯤꯛ ꯄꯥꯔꯛꯏꯁꯦ, ꯍꯧꯖꯤꯛ BJP government ꯁꯦꯟꯇꯔꯗ ꯂꯩꯔꯤꯁꯦ, ꯃꯁꯤꯗ ꯃꯨꯁꯂꯤꯝ ꯑꯝꯇ ꯌꯥꯎꯗꯦꯕ꯫ ꯃꯨꯁꯂꯤꯝ ꯑꯝꯇꯅ ꯌꯥꯗꯦꯅ ꯒꯚꯔꯟꯃꯦꯟ ꯁꯦꯝꯗꯕ ꯌꯥꯕ꯭ꯔꯣ? ꯁꯦꯝꯃꯤꯁꯤꯅꯦꯕ꯫ ꯃꯅꯤꯄꯨꯔꯗ ꯅꯥꯒꯥ ꯃꯌꯥꯝ ꯌꯥꯎꯗꯅ ꯑꯩꯈꯣꯏ ꯌꯥꯎꯔꯣꯏ ꯍꯥꯏꯅ ꯇꯧꯕ ꯌꯥꯎꯈ꯭ꯔꯦ, ꯑꯗꯨꯝ ꯒꯚꯔꯟꯃꯦꯟ ꯁꯦꯝꯃꯤ꯫ ꯀꯥꯡꯕꯨ ꯑꯃꯅ ꯌꯥꯎꯔꯣꯏ, ꯌꯥꯎꯔꯣꯏ, ꯑꯩꯈꯣꯏ ꯌꯥꯎꯔꯣꯏ, ꯑꯩꯈꯣꯏ ꯌꯥꯎꯗ꯭ꯔꯗꯤ ꯒꯚꯔꯟꯃꯦꯟ ꯂꯩꯕ ꯌꯥꯔꯣꯏ ꯍꯥꯏ ꯇꯥꯔꯗꯤ, ꯃꯗꯨ ꯃꯈꯣꯏꯒꯤ ꯃꯈꯥꯗ ꯑꯦꯗꯃꯤꯅꯤꯁꯇ꯭ꯔꯦꯁꯟ ꯂꯩꯕ ꯌꯥꯗꯦ꯫ ꯉꯔꯥꯡ ꯑꯩꯈꯣꯏꯅ ꯄꯥꯡꯊꯣꯛꯏꯗꯣ ꯀꯣꯟꯁꯇꯤꯇ꯭ꯌꯨꯁꯟꯗꯣ, ꯔꯤꯄꯕ꯭ꯂꯤꯛ ꯗꯦꯒꯤ ꯃꯤꯅꯤꯡꯁ ꯂꯩꯍꯟꯗ꯭ꯔꯦꯕ꯫ ꯃꯗꯨꯒꯤꯗꯣ ꯑꯩꯈꯣꯏꯅ ꯂꯩꯍꯟꯒꯗꯕꯅꯤ, ꯄ꯭ꯔꯖꯥꯗ ꯑꯦꯗꯃꯤꯅꯤꯁꯇ꯭ꯔꯦꯁꯟ ꯄꯤꯒꯗꯕꯅꯤ ꯍꯥꯏꯕꯁꯤꯃ ꯍꯥꯟꯅ ꯊꯝꯖꯒꯦ꯫ ꯃꯊꯪꯗ ꯑꯩꯈꯣꯏꯅ ꯍꯧꯖꯤꯛ ꯎꯔꯤꯁꯤꯅ ꯀꯅꯥꯅ ꯑꯣꯏꯒꯗꯒꯦ, ꯑꯗꯨ ꯇꯧꯒꯗꯒꯦ ꯍꯥꯏꯕꯁꯦ, ꯊꯥꯏꯅ ꯕ꯭ꯔꯤꯇꯤꯁ ꯃꯇꯝꯗ ꯅꯤꯡꯊꯧ ꯂꯣꯏꯅ ꯑꯣꯏꯗꯦꯅ ꯍꯔꯥꯎꯔꯒ ꯆꯍꯤ 5ꯗ ꯉꯥꯏꯔꯤꯕ ꯆꯨꯔꯥꯆꯥꯟꯗ ꯊꯕꯛ ꯍꯥꯞꯄꯛꯑꯦ ꯀꯥꯏꯗꯣ, ꯑꯗꯨꯃꯥꯏꯅ ꯇꯧꯗꯅ ꯑꯩꯈꯣꯏꯁꯨ ꯀꯅꯥ ꯀꯅꯥ ꯑꯣꯏꯗꯣꯏꯅꯣ ꯁ꯭ꯄꯦꯀꯨꯂꯦꯁꯟꯗ ꯑꯣꯏꯗꯕ ꯑꯝꯇ ꯂꯩꯇ꯭ꯔꯦꯅ ꯍꯥꯏ ꯄꯪꯑꯣꯏꯗ ꯑꯣꯏ ꯍꯥꯏꯕꯗꯣ꯫ ꯃꯁꯤꯗ ꯑꯩꯈꯣꯏꯅ ꯍꯧꯖꯤꯛ ꯎꯔꯤꯁꯤꯗꯤ ꯂꯤꯗꯔꯁꯤꯞꯇꯣ ꯑꯃ ꯑꯣꯏꯁꯅꯨ, ꯑꯃ ꯑꯣꯏꯁꯅꯨ, ꯃꯔꯨ ꯑꯣꯏꯕꯗꯤ ꯃꯅꯤꯄꯨꯔꯅ ꯑꯗꯨꯗꯒꯤ ꯍꯦꯟꯅ ꯆꯥꯎꯏ, ꯃꯅꯤꯄꯨꯔꯅ ꯃꯗꯨꯗꯒꯤ ꯍꯦꯟꯅ ꯏꯝꯄꯣꯔꯇꯦꯟ ꯑꯣꯏ ꯍꯥꯏꯕꯁꯦ ꯑꯩꯈꯣꯏꯒꯤ ꯉꯁꯤ ꯂꯩꯕꯤꯔꯤꯕ MLA ꯃꯌꯥꯝ, MP ꯃꯌꯥꯝ ꯈꯪꯐꯝ ꯊꯣꯛꯏ, ꯁꯦꯟꯇ꯭ꯔꯦꯜ ꯂꯤꯗꯔ ꯃꯌꯥꯝꯁꯨ ꯈꯪꯐꯝ ꯊꯣꯛꯏ꯫ ꯑꯗꯨꯅ ꯑꯩꯈꯣꯏꯅ ꯍꯧꯖꯤꯛ ꯉꯁꯤ ꯆꯠꯄ ꯃꯇꯝꯗ, ꯉꯁꯤ ꯑꯩꯈꯣꯏꯒꯤ MLA ꯃꯌꯥꯝꯅ ꯁꯦꯟꯇꯔꯗ ꯆꯠꯄ ꯃꯇꯝꯗ ꯂꯤꯗꯔꯒꯤ ꯋꯥꯁꯦ ꯇꯣꯛꯑꯒ ꯃꯅꯤꯄꯨꯔꯒꯤ ꯏꯁꯨ ꯑꯣꯏꯅ ꯉꯥꯡꯕꯤꯌꯨ꯫ ꯃꯅꯤꯄꯨꯔꯒꯤ ꯏꯁꯨꯗ ꯁꯤꯅꯤ, ꯉꯁꯥꯏ ꯑꯩꯈꯣꯏ ꯉꯁꯤ ꯈꯟꯅꯔꯤꯕ ꯄꯣꯄꯤꯒꯤ ꯁꯤꯔꯤꯌꯁꯅꯦꯁ ꯑꯣꯐ the problem, ꯑꯗꯒꯤ ꯑꯦꯗꯃꯤꯅꯤꯁꯇ꯭ꯔꯦꯁꯟꯒꯤ ꯀꯣꯟꯁꯇꯤꯇ꯭ꯌꯨꯁꯟꯒꯤ, ꯃꯁꯤ ꯍꯥꯏꯔꯀꯥꯟꯗ ꯁꯦꯟꯇ꯭ꯔꯦꯜ ꯂꯤꯗꯔꯁꯨ ꯆꯠꯂꯛꯀꯅꯤ꯫ ꯑꯩꯈꯣꯏ ꯁꯨꯝ ꯆꯠꯂꯒ ꯑꯩꯉꯣꯟꯗ ꯍꯥꯞꯄꯤꯌꯨ, ꯃꯉꯣꯟꯗ ꯍꯥꯞꯄꯤꯌꯨ, ꯃꯉꯣꯟꯗ ꯍꯥꯞꯄꯤꯌꯨ ꯁꯨꯝ ꯇꯧ ꯇꯥꯔꯗꯤ ꯑꯩꯈꯣꯏꯒꯤ ꯂꯤꯗꯔꯁꯤꯞ, ꯑꯩꯈꯣꯏ ꯉꯁꯤ ꯀꯥꯔꯤꯕꯁꯤꯡꯁꯦ ꯃꯁꯤꯗꯁꯨ ꯎꯁꯤꯜꯂꯛꯇꯕ ꯑꯃ ꯇꯧꯔꯛꯄꯗꯣ ꯑꯩꯈꯣꯏꯗꯁꯨ ꯅꯨꯡꯉꯥꯏꯇꯦ꯫ ꯀꯩꯅꯣꯗ ꯆꯠꯂꯤꯕꯁꯦ ꯃꯅꯤꯄꯨꯔ ꯃꯥꯏꯅꯦꯕ ꯆꯠꯂꯤꯁꯦ꯫ ꯑꯩꯈꯣꯏ ꯁꯤꯗ ꯆꯠꯂꯤꯕ ꯔꯤꯄ꯭ꯔꯖꯦꯟꯇꯦꯇꯤꯚ ꯃꯌꯥꯝꯁꯦ ꯃꯅꯤꯄꯨꯔ ꯔꯤꯄ꯭ꯔꯖꯦꯟ ꯇꯧꯔꯒ, ꯃꯅꯤꯄꯨꯔꯒꯤ 3 ꯃꯤꯂꯤꯌꯟ ꯔꯤꯄ꯭ꯔꯖꯦꯟ ꯇꯧꯔꯒ ꯆꯠꯂꯤꯅꯦꯕ꯫ ꯑꯗꯨꯅ ꯃꯈꯣꯏꯅ ꯇꯧꯕ ꯃꯇꯝꯗꯁꯨ ꯃꯅꯤꯄꯨꯔꯒꯤ ꯑꯣꯏꯅ ꯉꯥꯡꯕꯤꯌꯨ꯫ ꯃꯗꯨꯀꯥꯟꯗ ꯃꯅꯤꯄꯨꯔꯒꯤ ꯄ꯭ꯔꯖꯥꯅ ꯃꯣꯏꯗꯁꯨ ꯔꯦꯁꯄꯦꯛ ꯂꯥꯛꯀꯅꯤ, ꯅꯨꯡꯁꯤꯕ ꯍꯦꯟꯒꯠꯂꯛꯀꯅꯤ, ꯑꯗꯨꯒ ꯃꯈꯣꯏꯅ ꯇꯧꯕꯗꯁꯨ ꯁꯄꯣꯔꯠ ꯂꯥꯛꯀꯅꯤ꯫ ꯑꯗꯨꯅ ꯂꯤꯗꯔꯁꯤꯞ ꯍꯥꯏꯕꯁꯦ ꯑꯩꯈꯣꯏꯒꯤ ꯃꯅꯤꯄꯨꯔꯒꯤ ꯍꯥꯏꯐꯦꯠꯇꯪ ꯑꯃꯨꯛ ꯇꯨꯡꯗ ꯆꯠꯀꯥꯟꯗ ꯏꯒꯦꯂꯤꯇꯦꯔꯤꯌꯟ ꯁꯣꯁꯥꯏꯇꯤ, ꯉꯁꯥꯏꯒꯤ ꯂꯣꯏ ꯃꯨꯁꯤꯅꯦꯟꯗꯣ, ꯃꯗꯨꯁꯨ ꯌꯥꯎꯔꯝꯃꯦꯕ꯫ ꯍꯥꯏꯗꯤ ꯀꯔꯤꯒꯨꯝꯕ ꯅꯤꯡꯊꯧꯁꯤꯅ ꯌꯥꯅꯤꯡꯗ꯭ꯔꯗꯤ ꯀꯃꯥꯏꯅ ꯅꯤꯡꯊꯧꯗꯨꯗ ꯑꯩꯈꯣꯏꯅ ꯍꯥꯏꯒꯅꯤ ꯀꯥꯏꯁꯦ? ꯍꯥꯏꯕꯗꯤ ꯃꯇꯝꯗ ꯅꯤꯡꯊꯧ ꯑꯦꯕꯁꯣꯂꯨꯠ ꯃꯣꯅꯥꯔꯛꯇꯨꯗ ꯅꯤꯡꯊꯧꯗꯨꯗ ꯀꯃꯥꯏꯅ ꯍꯥꯏꯖꯒꯅꯤ ꯄ꯭ꯔꯣꯁꯦꯁꯇꯣ? ꯍꯥꯏꯕꯗꯤ ꯑꯩꯈꯣꯏꯁꯦ ꯏꯒꯦꯂꯤꯇꯦꯔꯤꯌꯟ ꯁꯣꯁꯥꯏꯇꯤ, ꯑꯩꯈꯣꯏꯒꯤ ꯃꯅꯤꯄꯨꯔꯗꯗꯤ ꯀꯥꯁ ꯁ꯭ꯇ꯭ꯔꯛꯆꯔ, ꯃꯥꯅ ꯋꯥꯡꯉꯤ, ꯃꯥꯅ ꯅꯦꯝꯃꯤ ꯍꯥꯏꯕꯁꯤ ꯂꯩꯇꯦ꯫ ꯃꯤ ꯈꯨꯗꯤꯡꯃꯛꯁꯦ ꯆꯞ ꯃꯥꯟꯅꯕꯒꯤ ꯑꯃ ꯂꯩꯕꯅꯤꯅ ꯑꯩꯈꯣꯏ ꯁꯣꯁꯥꯏꯇꯤꯁꯦ ꯑꯩꯈꯣꯏꯒꯤ ꯑꯁꯣꯝꯒꯤ ꯋꯦꯁ ꯂꯣꯝꯒꯤ ꯃꯥꯒꯤ ꯁꯣꯁꯥꯏꯇꯤꯁꯤꯗ ꯋꯥꯡꯉꯤ, ꯁꯤꯒꯤ ꯕꯔꯅꯁꯤꯅ ꯅꯦꯝꯃꯤ ꯀꯥꯏ, ꯃꯗꯨꯒꯤ ꯁꯣꯁꯥꯏꯇꯤꯗꯣ, ꯃꯗꯨꯒꯤ ꯀꯜꯆꯔꯗꯣ ꯑꯩꯈꯣꯏꯁꯨ ꯂꯩꯇꯕꯅꯤꯅ ꯃꯤ ꯈꯨꯗꯤꯡꯃꯛꯁꯦ ꯂꯤꯗꯔ ꯉꯥꯛꯇꯒꯤ ꯀꯣꯟꯁꯦꯞꯅꯦꯕ꯫ ꯑꯩꯈꯣꯏ ꯃꯤ ꯂꯣꯏ ꯆꯞ ꯃꯥꯟꯅꯩꯌꯦꯕ꯫ ꯑꯗꯨꯅ ꯃꯗꯨꯒꯤ ꯀꯣꯟꯁꯦꯞ, ꯍꯤꯁꯇꯣꯔꯤꯀꯦꯜ ꯕꯦꯛꯒ꯭ꯔꯥꯎꯟ, ꯑꯩꯈꯣꯏꯒꯤ ꯃꯦꯟꯇꯦꯂꯤꯇꯤꯁꯦ ꯑꯩꯈꯣꯏ ꯁꯤꯗꯗꯤ ꯂꯤꯗꯔ ꯉꯥꯛꯇꯅꯤ, ꯀꯦꯞꯇꯦꯟ ꯉꯥꯛꯇꯅꯤ, ꯁꯣꯜꯖꯔ ꯂꯩꯇꯦ ꯍꯥꯏꯕ ꯂꯝꯅꯤ꯫ ꯑꯗꯨꯅ ꯀꯦꯞꯇꯦꯟ ꯃꯌꯥꯝꯁꯦ ꯀꯃꯥꯏꯅ ꯗꯤꯜ ꯇꯧꯒꯗꯒꯦ ꯍꯥꯏꯕꯗꯣ ꯁꯦꯟꯇꯔꯅ ꯈꯪꯐꯝ ꯊꯣꯛꯏ, ꯃꯗꯨ ꯈꯪꯅ ꯊꯕꯛ ꯇꯧꯐꯝ ꯊꯣꯛꯏ ꯍꯥꯏꯅ ꯑꯩ ꯑꯗꯨꯃꯥꯏꯅ ꯊꯝꯖꯒꯦ꯫